الحمد لله رب العالمين، والصلاة والسلام على سيد الأنبياء والمرسلين وآله وصحبه أجمعين، أما بعد. أعوذ بالله من الشيطان الرجيم. بسم الله الرحمن الرحيم. قل هل يستوي الذين يعلمون والذين لا يعلمون؟ وقال النبي صلى الله عليه وسلم: من يرد الله به خيرا يفقهه في الدين. أو كما قال عليه الصلاة والسلام. ꯑꯜꯂꯥꯍꯒꯤ ꯑꯆꯧꯕ ꯑꯦꯍꯁꯥꯟ ꯑꯃꯁꯨꯡ ꯀꯔꯝꯅꯤ꯫ ꯑꯜꯂꯥꯍ ꯔꯕꯨꯜ ꯏꯖꯠꯅ ꯑꯩꯈꯣꯏ ꯅꯈꯣꯏꯕꯨ ꯑꯁꯤꯒꯨꯝꯂꯕ ꯃꯇꯤꯛ ꯃꯒꯨꯟ ꯂꯩꯔꯕ ꯗꯤꯟꯒꯤ ꯑꯁꯤꯒꯨꯝꯂꯕ ꯃꯗꯥꯔꯤꯁ ꯑꯁꯤꯗ ꯑꯜꯂꯥꯍ ꯔꯕꯨꯜ ꯏꯖꯠꯅ ꯑꯩꯈꯣꯏꯕꯨ ꯈꯟꯒꯠꯄꯤꯔꯛꯂꯦ ꯍꯥꯏꯔꯒ ꯊꯝꯕꯤꯔꯤꯕꯁꯤ, ꯃꯁꯤ ꯑꯜꯂꯥꯍꯒꯤ ꯑꯆꯧꯕ ꯑꯦꯍꯁꯥꯟꯅꯤ, ꯀꯔꯝꯅꯤ꯫ ꯏꯆꯤꯟ ꯏꯅꯥꯎꯁꯤꯡ, ꯑꯜꯂꯥꯍ ꯔꯕꯨꯜ ꯏꯖꯠꯅ ꯑꯩꯈꯣꯏ ꯅꯈꯣꯏꯁꯤ ꯑꯗꯨꯒꯨꯝꯂꯕ ꯊꯥꯞꯂꯕ ꯃꯅꯤꯄꯨꯔ ꯍꯥꯏꯔꯤꯕ ꯂꯝꯗꯝ ꯑꯗꯨꯗꯒꯤ ꯃꯐꯝ ꯑꯁꯤꯗ ꯄꯨꯔꯛꯂꯦ ꯍꯥꯏꯔꯒ ꯑꯩꯈꯣꯏꯕꯨ ꯏꯜꯃ ꯗꯤꯟ ꯈꯪꯍꯟꯅꯕꯒꯤꯗꯃꯛꯇ ꯑꯜꯂꯥꯍ ꯔꯕꯨꯜ ꯏꯖꯠꯅ ꯄꯨꯔꯛꯂꯒ ꯊꯝꯕꯤꯔꯤꯕꯁꯦ, ꯃꯁꯤꯗꯒꯤ ꯍꯦꯟꯅ ꯆꯥꯎꯕ ꯑꯦꯍꯁꯥꯟ, ꯃꯁꯤꯗꯒꯤ ꯍꯦꯟꯅ ꯆꯥꯎꯕ ꯑꯜꯂꯥꯍꯒꯤ ꯊꯧꯖꯥꯜ, ꯏꯄꯥ ꯏꯄꯟ ꯏꯆꯤꯟ ꯏꯅꯥꯎꯁꯤꯡ, ꯑꯩꯈꯣꯏ ꯈꯟꯊꯒꯗꯕꯅꯤ꯫ ꯑꯜꯂꯥꯍꯒꯤ ꯑꯆꯧꯕ ꯑꯦꯍꯁꯥꯟꯅꯤ, ꯑꯜꯂꯥꯍꯒꯤ ꯑꯆꯧꯕ ꯊꯧꯖꯥꯜꯅꯤ ꯍꯥꯏꯕꯁꯤ ꯑꯩꯈꯣꯏ ꯀꯥꯎꯔꯣꯏꯗꯕꯅꯤ꯫ ꯑꯜꯂꯥꯍꯗ ꯁꯨꯀ꯭ꯔꯤꯌꯥ ꯑꯗꯥ ꯇꯧꯒꯗꯕꯅꯤ꯫ ꯏꯆꯤꯟ ꯏꯅꯥꯎꯁꯤꯡ, ꯑꯜꯂꯥꯍ ꯔꯕꯨꯜ ꯏꯖꯠꯅ ꯑꯩꯈꯣꯏ ꯅꯈꯣꯏꯕꯨ, ꯑꯜꯂꯥꯍ ꯔꯕꯨꯜ ꯏꯖꯠꯅ ꯑꯩꯈꯣꯏ ꯅꯈꯣꯏꯕꯨ ꯐꯍꯟꯅꯤꯡꯕꯗꯒꯤ ꯑꯜꯂꯥꯍꯅ ꯑꯩꯈꯣꯏꯕꯨ ꯏꯜꯃ ꯗꯤꯟ ꯑꯁꯤ ꯈꯪꯍꯜꯂꯤꯕꯅꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "من يرد الله به خيرا يفقهه في الدين." ꯀꯅꯥꯒꯨꯝꯕ ꯃꯤꯁꯛ ꯑꯃꯗ ꯑꯜꯂꯥꯍꯅ ꯐꯍꯜꯂꯒꯦ ꯍꯥꯏꯅ ꯈꯟꯕ ꯇꯥꯔꯕꯗꯤ, ꯑꯜꯂꯥꯍ ꯔꯕꯨꯜ ꯏꯖꯠꯅ يفقهه في الدين, ꯗꯤꯟꯒꯤ ꯃꯇꯥꯡꯗ ꯑꯜꯂꯥꯍ ꯔꯕꯨꯜ ꯏꯖꯠꯅ ꯈꯪꯍꯟꯕꯤ꯫ ꯑꯜꯂꯥꯍ ꯔꯕꯨꯜ ꯏꯖꯠꯅ ꯑꯩꯈꯣꯏ ꯅꯈꯣꯏꯕꯨ ꯑꯗꯨꯒꯨꯝꯂꯕ ꯂꯥꯞꯂꯕ ꯂꯝꯗꯝ ꯃꯅꯤꯄꯨꯔ ꯑꯗꯨꯗꯒꯤ ꯑꯩꯈꯣꯏ ꯅꯈꯣꯏꯕꯨ ꯈꯟꯒꯠꯄꯤꯔꯛꯂꯦ ꯍꯥꯏꯔꯒ, ꯑꯜꯂꯥꯍ ꯔꯕꯨꯜ ꯂꯤꯆꯠꯅ ꯑꯁꯤꯒꯨꯝꯂꯕ ꯗꯤꯟꯕꯨ ꯇꯥꯛꯄꯤ ꯇꯝꯕꯤꯔꯤꯕ ꯃꯗꯔꯁꯥ UP ꯍꯥꯏꯔꯤꯕ ꯂꯝꯗꯝ ꯑꯁꯤꯗ ꯄꯨꯔꯛꯂꯦ ꯍꯥꯏꯔꯒ ꯑꯩꯈꯣꯏꯕꯨ ꯊꯝꯕꯤꯔꯤꯕꯁꯦ, ꯃꯁꯤꯒꯤ ꯑꯜꯂꯥꯍꯗ ꯑꯩꯈꯣꯏ ꯁꯨꯀ꯭ꯔꯤꯌꯥ ꯑꯗꯥ ꯇꯧꯒꯗꯕꯅꯤ꯫ ꯑꯜꯂꯥꯍꯗ ꯑꯩꯈꯣꯏ ꯗꯨꯋꯥ ꯇꯧꯒꯗꯕꯅꯤ꯫ ꯌꯥ ꯑꯜꯂꯥꯍ, ꯅꯍꯥꯛ ꯑꯩꯈꯣꯏꯕꯨ ꯑꯁꯤꯒꯨꯝꯂꯕ ꯂꯥꯞꯂꯕ ꯃꯅꯤꯄꯨꯔ ꯍꯥꯏꯔꯤꯕ ꯂꯝꯗꯝ ꯑꯗꯨꯗꯒꯤ ꯄꯨꯔꯛꯂꯦ ꯍꯥꯏꯔꯒ, ꯑꯁꯤꯒꯨꯝꯂꯕ ꯀꯅꯥꯁꯨ ꯀꯔꯤꯁꯨ ꯈꯪꯅꯗ꯭ꯔꯕ ꯃꯐꯝ ꯑꯁꯤꯗ ꯄꯨꯔꯛꯂꯒ ꯑꯩꯈꯣꯏꯕꯨ ꯑꯜꯂꯥꯍ ꯔꯕꯨꯜ ꯏꯖꯠ ꯅꯍꯥꯛꯅ ꯊꯝꯕꯤꯔꯤꯕꯁꯦ, ꯌꯥ ꯑꯜꯂꯥꯍ, ꯅꯍꯥꯛꯅ ꯑꯩꯈꯣꯏꯕꯨ ꯑꯗꯨꯒꯨꯝꯂꯕ ꯃꯨꯠꯇꯀꯤ, ꯑꯗꯨꯒꯨꯝꯂꯕ ꯑꯆꯧꯕ ꯑꯥꯂꯤꯝ ꯕꯥ ꯑꯃꯜ ꯑꯗꯣ, ꯌꯥ ꯑꯜꯂꯥꯍ, ꯅꯍꯥꯛꯅ ꯁꯦꯝꯕꯤꯌꯨ ꯍꯥꯏꯕꯁꯦ ꯑꯩꯈꯣꯏꯅ ꯗꯨꯋꯥ ꯇꯧꯒꯗꯕꯅꯤ꯫ ꯏꯆꯤꯟ ꯏꯅꯥꯎꯁꯤꯡ, ꯑꯩꯈꯣꯏ ꯑꯁꯤ ꯑꯩꯈꯣꯏꯕꯨ ꯄꯣꯛꯄꯤꯔꯤꯕ ꯏꯃꯥ ꯏꯄꯥ ꯑꯗꯨꯅ ꯑꯆꯧꯕ ꯋꯥꯈꯜ ꯑꯃꯒ ꯂꯣꯏꯅꯅ ꯂꯥꯞꯂꯕ ꯂꯝꯗꯝ ꯑꯁꯤꯗ ꯊꯥꯔꯛꯂꯤꯕꯅꯤ꯫ ꯃꯁꯤꯒꯤꯁꯤ ꯑꯩꯈꯣꯏ ꯃꯥꯡꯍꯜꯂꯣꯏꯗꯕꯅꯤ꯫ ꯃꯁꯤꯗ ꯂꯩꯔꯤꯉꯩꯒꯤ ꯃꯇꯝ ꯑꯁꯤꯗ ꯑꯩꯈꯣꯏꯅ ꯌꯨꯝꯗꯒꯤ ꯑꯥꯖꯥꯗ ꯑꯣꯏꯔꯛꯂꯦ, ꯑꯩꯕꯨ ꯀꯅꯥꯒꯨꯝꯕ ꯑꯃꯐꯥꯎꯅ ꯍꯥꯏꯕꯤꯅꯉꯥꯏꯒꯤ ꯂꯩꯇ꯭ꯔꯦ, ꯑꯃꯁꯨꯡ ꯑꯩꯕꯨ ꯀꯅꯥꯒꯨꯝꯕ ꯑꯃꯐꯥꯎꯅ ꯌꯦꯡꯕꯤꯅꯉꯥꯏꯒꯤ ꯂꯩꯇ꯭ꯔꯦ ꯍꯥꯏꯅ ꯑꯥꯖꯥꯗ ꯑꯣꯏꯅ ꯇꯧꯅꯤꯡꯕꯇ ꯇꯧꯒꯅꯤ ꯍꯥꯏꯕꯒꯤ ꯋꯥꯈꯜ ꯄꯨꯝꯅꯃꯛ ꯊꯥꯗꯣꯛꯂꯦ ꯍꯥꯏꯔꯒ, ꯑꯜꯂꯥꯍ ꯃꯄꯨ ꯅꯍꯥꯛꯅ ꯌꯥꯕꯤꯅꯕꯒꯤꯗꯃꯛꯇ ꯑꯃꯁꯨꯡ ꯑꯜꯂꯥꯍ ꯃꯄꯨ ꯃꯍꯥꯛꯅ ꯌꯥꯕꯤꯅꯕꯒꯤꯗꯃꯛꯇ ꯑꯩꯈꯣꯏ ꯗꯨꯋꯥ ꯇꯧꯔꯦ ꯍꯥꯏꯔꯒ, ꯌꯥꯝꯅ ꯐꯖꯕꯒ ꯂꯣꯏꯅꯅ ꯑꯗꯨꯒꯨꯝꯂꯕ ꯑꯁꯥꯇꯤꯖꯥꯏ ꯀꯦꯔꯥꯝꯁꯤꯡꯒꯤ ꯑꯗꯕ ꯕꯦꯕꯥꯔꯒ ꯂꯣꯏꯅꯅ ꯑꯩꯈꯣꯏ ꯈꯨꯗꯤꯡꯃꯛ ꯂꯩꯃꯤꯟꯅꯔꯤꯕꯁꯤꯡ ꯑꯁꯤꯒꯤ ꯃꯔꯛꯇ ꯑꯗꯨꯒꯨꯝꯂꯕ ꯑꯆꯧꯕꯁꯤꯡꯅ ꯑꯩꯈꯣꯏꯗ ꯂꯝꯖꯤꯡ ꯂꯝꯇꯥꯛꯄꯤꯕ ꯑꯗꯨꯒꯤ ꯃꯇꯨꯡ ꯏꯟꯅ ꯑꯩꯈꯣꯏ ꯆꯠꯅꯕꯒꯤꯗꯃꯛꯇ ꯑꯩꯈꯣꯏ ꯍꯣꯠꯅꯒꯗꯕꯅꯤ꯫ ꯏꯆꯤꯟ ꯏꯅꯥꯎꯁꯤꯡ, ꯑꯩꯈꯣꯏ ꯈꯨꯗꯤꯡꯃꯛ ꯏꯜꯃ ꯗꯤꯟꯅꯤ ꯇꯝꯕ ꯂꯥꯛꯂꯤꯕꯁꯤ ꯀꯔꯤꯒꯨꯝꯕ ꯃꯛꯁꯠ ꯑꯃꯐꯥꯎꯒꯤ ꯅꯠꯇꯦ꯫ ꯑꯩꯈꯣꯏ ꯅꯤꯌꯠ ꯇꯧꯒꯗꯕꯅꯤ꯫ ꯇꯥꯂꯤꯕ ꯏꯜꯃ ꯑꯍꯥꯟꯕ ꯇꯝꯕ ꯂꯥꯛꯄ ꯃꯇꯝꯗ ꯑꯩꯈꯣꯏꯅ ꯑꯍꯥꯟꯕ ꯊꯕꯛ ꯈꯨꯗꯤꯡꯃꯛꯀꯤ ꯗꯥꯔꯣꯃꯗꯥꯔ, ꯏꯟꯅꯃꯜ ꯑꯑꯃꯥꯂꯨ ꯕꯤꯟꯅꯤꯌꯥꯠ, ꯅꯤꯌꯠꯅ ꯃꯔꯨꯅꯤ꯫ ꯃꯔꯝ ꯑꯁꯤꯅ ꯑꯩꯈꯣꯏ ꯃꯐꯝ ꯑꯁꯤꯗ ꯏꯜꯃ ꯗꯤꯟ ꯇꯝꯅꯕꯒꯤꯗꯃꯛꯇ ꯂꯥꯛꯂꯤꯕꯅꯤ꯫ ꯀꯔꯤꯒꯨꯝꯕ ꯗꯨꯅꯤꯌꯥꯒꯤ ꯃꯁꯛ ꯑꯃ ꯐꯥꯎꯕ ꯑꯩꯈꯣꯏꯒꯤ ꯊꯃꯣꯏꯗ ꯌꯥꯎꯍꯜꯂꯣꯏꯗꯕꯅꯤ꯫ ꯑꯩꯈꯣꯏꯒꯤ ꯋꯥꯈꯜꯗ ꯑꯁꯨꯒꯨꯝꯅ ꯅꯤꯌꯠ ꯇꯧꯒꯗꯕꯅꯤ, "ꯍꯦ ꯑꯜꯂꯥꯍ, ꯑꯩ ꯉꯁꯤ ꯏꯜꯃ ꯗꯤꯟ ꯇꯝꯕ ꯂꯥꯛꯂꯦ꯫ ꯍꯥꯏꯔꯤꯕ ꯏꯜꯃ ꯗꯤꯟ ꯑꯁꯤ ꯇꯝꯂꯦ ꯍꯥꯏꯔꯒ ꯅꯍꯥꯛꯀꯤ ꯍꯨꯀꯨꯝ, ꯅꯍꯥꯛꯀꯤ ꯍꯕꯤꯕꯀꯤ ꯇꯔꯤꯀꯥꯗ ꯄꯨꯔꯥ ꯄꯨꯔꯥ ꯆꯠꯄ ꯉꯝꯅꯕ ꯒꯤꯗꯃꯛꯇ ꯑꯩ ꯑꯁꯤ ꯏꯜꯃ ꯗꯤꯟ ꯇꯝꯕ ꯂꯥꯛꯂꯤꯕꯅꯤ" ꯍꯥꯏꯕꯁꯤꯒꯤ ꯋꯥꯈꯜ ꯈꯜꯂꯦ ꯍꯥꯏꯔꯒ ꯑꯩꯈꯣꯏ ꯃꯐꯝ ꯑꯁꯤꯗ ꯑꯩꯒꯤ ꯏꯃꯥ ꯕꯕꯥ ꯑꯩꯉꯣꯟꯗ ꯍꯥꯏꯕꯤꯅꯉꯥꯏꯒꯤ ꯀꯅꯥ ꯃꯊꯧ ꯂꯩꯇꯦ ꯍꯥꯏꯕꯒꯤ ꯋꯥꯈꯜ ꯄꯨꯝꯅꯃꯛ ꯊꯥꯗꯣꯛꯀꯦ ꯍꯥꯏꯔꯒ, ꯄꯨꯝꯅꯃꯛꯄꯨ ꯎꯔꯤꯕ ꯃꯄꯨ ꯑꯜꯂꯥꯍ ꯃꯍꯥꯛꯄꯨ ꯎꯔꯤ ꯍꯥꯏꯕꯁꯤ ꯈꯜꯂꯦ ꯍꯥꯏꯔꯒ, ꯑꯩꯈꯣꯏ ꯄꯨꯝꯅꯃꯛꯀꯤ ꯂꯝꯖꯤꯡ ꯂꯝꯇꯥꯛꯅꯕꯒꯤ ꯒꯥꯔꯖꯤꯌꯥꯟ, ꯏꯃꯨꯡ ꯃꯅꯨꯡꯒꯤ ꯃꯤ ꯑꯃ ꯐꯥꯎꯕ ꯂꯩꯇ꯭ꯔꯕꯁꯨ, ꯑꯩꯒꯤ ꯊꯕꯛ ꯊꯧꯔꯝ ꯄꯨꯝꯅꯃꯛ ꯑꯜꯂꯥꯍ ꯃꯄꯨ ꯃꯍꯥꯛꯅ ꯎꯔꯤ ꯍꯥꯏꯕꯁꯦ ꯋꯥꯈꯜꯗ ꯊꯝꯂꯦ ꯍꯥꯏꯔꯒ, ꯃꯐꯝ ꯑꯁꯤꯗ ꯑꯜꯂꯥꯍꯅ ꯌꯥꯅꯕꯒꯤꯗꯃꯛꯇ ꯑꯗꯨꯒꯨꯝꯂꯕ ꯑꯜꯂꯥꯍꯅ ꯌꯥꯗꯕ ꯊꯕꯛ, ꯑꯃꯔ ꯑꯃꯁꯨꯡ ꯔꯁꯨꯜꯒꯤ ꯇꯔꯤꯀꯥꯒꯤ ꯑꯣꯟꯅ ꯇꯩꯅꯕ ꯊꯕꯛ, ꯃꯁꯤ ꯄꯨꯝꯅꯃꯛ ꯑꯁꯤ ꯑꯩꯈꯣꯏ ꯊꯥꯗꯣꯛꯃꯤꯟꯅꯔꯦ ꯍꯥꯏꯔꯒ, ꯑꯁꯤꯒꯨꯝꯂꯕ ꯑꯩꯈꯣꯏꯅ ꯏꯜꯃ ꯗꯤꯟ ꯇꯝꯅꯕꯒꯤꯗꯃꯛꯇ ꯂꯥꯛꯂꯤꯕ ꯃꯛꯁꯠ ꯑꯁꯦ ꯄꯨꯔꯥ ꯇꯧꯅꯕꯒꯤꯗꯃꯛꯇ ꯑꯩꯈꯣꯏ ꯍꯣꯠꯅꯃꯤꯟꯅꯁꯦ꯫ ꯑꯜꯂꯥꯍ ꯔꯕꯨꯜ ꯏꯖꯠꯅ ꯂꯥꯞꯂꯕ ꯂꯝꯗꯝ ꯃꯅꯤꯄꯨꯔ ꯑꯗꯨꯗꯒꯤ ꯃꯁꯤꯒꯤꯁꯤꯗ ꯄꯨꯕꯤꯔꯛꯂꯒ ꯊꯝꯂꯤꯕ ꯑꯩꯈꯣꯏ ꯅꯈꯣꯏ ꯑꯁꯦ, ꯃꯁꯤ ꯑꯜꯂꯥꯍꯗ ꯗꯨꯋꯥ ꯇꯧꯒꯗꯕꯅꯤ꯫ ꯑꯦ ꯑꯜꯂꯥꯍ, ꯏꯃꯨꯡ ꯃꯅꯨꯡꯒꯤꯁꯨ ꯗꯨꯋꯥ ꯇꯧꯒꯗꯕꯅꯤ, ꯏꯃꯥ ꯕꯕꯥꯒꯤꯁꯨ ꯗꯨꯋꯥ ꯇꯧꯒꯗꯕꯅꯤ, ꯑꯃꯁꯨꯡ ꯑꯩꯈꯣꯏꯅ ꯏꯜꯃ ꯗꯤꯟ ꯑꯁꯤ ꯇꯝꯕ ꯃꯇꯝꯗ ꯑꯩꯈꯣꯏ ꯕꯨꯖꯨꯔꯒꯥꯟ ꯗꯤꯟꯁꯤꯡꯅ ꯑꯁꯨꯝꯅ ꯇꯥꯛꯄꯤꯔꯤ꯫ ꯍꯥꯏꯔꯤꯕ ꯏꯜꯃ ꯗꯤꯟ ꯇꯝꯂꯤꯕ ꯃꯤꯁꯛ ꯑꯗꯨ, ꯃꯗꯨꯅ ꯎꯁꯇꯥꯖꯀꯤ ꯑꯗꯕ ꯇꯧꯗ꯭ꯔꯕ, ꯗꯔꯁꯒꯥꯍꯒꯤ ꯑꯗꯕ ꯇꯧꯗ꯭ꯔꯕ, ꯃꯍꯥꯛꯅ ꯁꯣꯜꯂꯤꯕ ꯂꯥꯏꯔꯤꯛ ꯑꯗꯨꯒꯤ ꯑꯗꯕ ꯇꯧꯗ꯭ꯔꯕ, ꯑꯗꯨꯒꯨꯝꯂꯕ ꯃꯤꯁꯛ ꯑꯗꯨ, ꯃꯍꯥꯛꯀꯤ ꯏꯜꯃ ꯑꯗꯨꯅ ꯃꯍꯥꯛꯉꯣꯟꯗ ꯀꯥꯟꯅꯕ ꯀꯔꯤꯒꯨꯝꯕ ꯑꯃꯐꯥꯎ ꯄꯤꯔꯣꯏ ꯍꯥꯏꯅ ꯇꯥꯛꯄꯤꯔꯤ꯫ ꯑꯗꯨꯅ ꯑꯩꯈꯣꯏꯅ ꯃꯐꯝ ꯑꯁꯤꯗ ꯇꯝꯕ ꯃꯇꯝꯗ ꯑꯩꯈꯣꯏꯕꯨ ꯇꯥꯛꯄꯤ ꯇꯝꯕꯤꯔꯤꯕ ꯑꯁꯥꯇꯤꯖꯥ ꯀꯔꯥꯝꯁꯤꯡꯒꯤ ꯏꯖꯠ ꯑꯗꯕ ꯕꯦꯕꯥꯔ ꯑꯃꯁꯨꯡ ꯗꯔꯁꯒꯥꯍ ꯑꯩꯈꯣꯏꯅ ꯂꯩꯔꯤꯕꯁꯤꯒꯤ ꯑꯗꯕ ꯕꯦꯕꯥꯔ, ꯑꯃꯁꯨꯡ ꯑꯩꯈꯣꯏꯅ ꯇꯝꯂꯤꯕ ꯂꯥꯏꯔꯤꯛ ꯑꯗꯨꯒꯤ ꯑꯗꯕ ꯕꯦꯕꯥꯔ ꯑꯁꯤ ꯀꯥꯏꯗꯅ ꯌꯥꯝꯅ ꯐꯖꯕ ꯃꯑꯣꯡꯗ ꯑꯩꯈꯣꯏ ꯆꯠꯀꯗꯕꯅꯤ꯫ ꯏꯆꯤꯟ ꯏꯅꯥꯎꯁꯤꯡ, ꯑꯩꯈꯣꯏꯅ ꯈ꯭ꯋꯥꯏꯗꯒꯤ ꯌꯥꯝꯅ ꯆꯦꯛꯁꯤꯟꯒꯗꯕ ꯄꯣꯠꯁꯛꯇꯤ ꯀꯔꯤꯅꯣ? ꯃꯇꯝ ꯍꯥꯏꯕꯁꯦ, ꯃꯁꯤ ꯌꯥꯝꯅ ꯆꯦꯛꯁꯤꯟꯒꯗꯕ ꯄꯣꯠꯁꯛ ꯑꯃꯈꯛꯇꯪꯅꯤ꯫ ꯃꯇꯝ, الوقت أثمن من الذهب, ꯃꯇꯝ ꯍꯥꯏꯕꯁꯦ ꯁꯅꯥꯗꯒꯤꯁꯨ ꯍꯦꯟꯅ ꯇꯥꯡꯏ꯫ ꯀꯔꯝ ꯍꯥꯏꯅ ꯇꯥꯡꯏ, ꯑꯩꯈꯣꯏ ꯏꯆꯤꯟ ꯏꯅꯥꯎꯁꯤꯡ? ꯁꯅꯥꯗꯤ ꯑꯩꯅ ꯄꯩꯁꯥ ꯄꯥꯏꯔꯛꯂꯒ, ꯑꯩꯅ ꯇꯥꯜꯂꯨꯔꯒ, ꯑꯩꯅ ꯀꯃꯥꯏ ꯇꯧꯔꯒ ꯍꯥꯏꯔꯤꯕ ꯁꯅꯥ ꯑꯗꯨꯗꯤ ꯂꯩꯕ ꯐꯪꯏ꯫ ꯃꯇꯝ, ꯃꯤꯅꯠ ꯑꯃ ꯍꯧꯈꯤꯕꯁꯦ ꯑꯩꯒꯤ ꯄꯨꯟꯁꯤꯗꯒꯤ ꯃꯤꯅꯠ ꯑꯃ ꯀꯛꯈ꯭ꯔꯕꯅꯤ꯫ ꯍꯥꯏꯔꯤꯕ ꯃꯇꯝ ꯑꯁꯤ ꯑꯩꯈꯣꯏ ꯌꯥꯝꯅ ꯆꯦꯛꯁꯤꯟꯒꯗꯕꯅꯤ꯫ ꯑꯩꯅ ꯂꯥꯛꯂꯤꯕ ꯃꯛꯁꯠ ꯑꯁꯤꯗ ꯍꯔ ꯋꯛꯇ ꯃꯇꯝ ꯆꯨꯞꯄ ꯑꯁꯦ ꯂꯒꯥꯏꯅꯕꯒꯤꯗꯃꯛꯇ ꯑꯩꯈꯣꯏ ꯋꯥꯈꯜ ꯇꯧꯒꯗꯕꯅꯤ꯫ ꯅꯠꯇ ꯅꯠꯇꯕ ꯊꯕꯛ, ꯀꯣꯏꯕ ꯆꯥꯟꯕ ꯑꯃꯁꯨꯡ ꯅꯠꯇ ꯅꯠꯇꯕ ꯊꯕꯛ, ꯑꯗꯨꯒꯨꯝꯂꯕ ꯑꯜꯂꯥꯍ ꯑꯃꯁꯨꯡ ꯔꯁꯨꯜꯅ ꯌꯥꯗꯕ ꯊꯕꯛ ꯊꯧꯔꯝ ꯀꯌꯥ ꯑꯩꯈꯣꯏꯒꯤ ꯋꯥꯈꯜꯗ ꯂꯥꯛꯄ ꯄꯨꯝꯅꯃꯛ ꯑꯗꯨ ꯑꯩꯈꯣꯏ ꯊꯥꯗꯣꯛꯀꯗꯕꯅꯤ꯫ ꯑꯩꯈꯣꯏꯒꯤ ꯄꯨꯟꯁꯤ ꯑꯁꯤꯗ, ꯑꯩꯈꯣꯏꯅ ꯇꯥꯂꯤꯕ ꯏꯜꯃ ꯑꯣꯏꯔꯤꯉꯩꯒꯤ ꯄꯨꯟꯁꯤ ꯑꯁꯤꯗ ꯑꯋꯥꯕ ꯀꯌꯥꯗꯤ ꯂꯥꯛꯀꯅꯤ꯫ ꯍꯥꯏꯔꯤꯕ ꯑꯋꯥꯕ ꯀꯌꯥ ꯑꯗꯨ ꯈꯥꯡꯂꯒ ꯆꯠꯀꯗꯕꯅꯤ꯫ ꯆꯠꯂꯕ ꯃꯇꯝ ꯑꯗꯨꯗꯅꯤ ꯑꯩꯈꯣꯏ ꯑꯁꯤ ꯃꯥꯏ ꯄꯥꯛꯀꯗꯧꯔꯤꯕꯁꯤ꯫ ꯑꯗꯨꯅꯅꯤ ꯕꯨꯖꯨꯔꯒꯥꯅꯦ ꯗꯤꯟꯁꯤꯡꯒꯤ ꯃꯃꯥꯡꯗ ꯍꯧꯈ꯭ꯔꯤꯕ ꯑꯗꯨꯒꯤ ꯂꯥꯏꯔꯤꯛꯁꯤꯡ ꯑꯁꯦ ꯑꯩꯈꯣꯏ ꯌꯥꯝꯅ ꯄꯥꯒꯗꯕꯅꯤ꯫ ꯃꯈꯣꯏꯒꯤ ꯄꯨꯟꯁꯤ ꯋꯥꯔꯤ, ꯃꯈꯣꯏꯒꯤ ꯄꯨꯟꯁꯤ ꯋꯥꯔꯤ ꯑꯁꯤ ꯄꯥꯔꯒ ꯃꯈꯣꯏꯅ ꯃꯇꯧ ꯀꯔꯝꯅ ꯏꯜꯝ ꯑꯁꯤ ꯇꯝꯃꯤ ꯑꯃꯁꯨꯡ ꯏꯜꯝ ꯑꯁꯤ ꯇꯝꯂꯒ ꯃꯈꯣꯏꯅ ꯃꯈꯣꯏꯒꯤ ꯄꯨꯟꯁꯤꯗ ꯀꯔꯝ ꯍꯥꯏꯅ ꯂꯥꯛꯍꯜꯂꯛꯈꯤ ꯑꯃꯁꯨꯡ ꯃꯈꯣꯏꯅ ꯃꯇꯝ ꯑꯁꯤꯕꯨ ꯀꯔꯝ ꯍꯥꯏꯅ ꯁꯤꯖꯤꯟꯅꯈꯤ ꯍꯥꯏꯕꯁꯦ ꯌꯥꯝꯅ ꯐꯖꯕ ꯃꯑꯣꯡꯗ ꯏꯔꯒ ꯏꯔꯒ ꯇꯥꯛꯂꯝꯂꯕꯅꯤ꯫ ꯏꯆꯤꯟ ꯏꯅꯥꯎꯁꯤꯡ, ꯑꯗꯨꯅ ꯑꯩꯈꯣꯏ ꯂꯥꯞꯅ ꯂꯥꯛꯂꯤꯕꯅꯤ꯫ ꯂꯥꯞꯅ ꯂꯥꯛꯂꯒ ꯂꯩꯔꯤꯕ ꯑꯁꯤꯗ ꯑꯩꯈꯣꯏ ꯈꯨꯗꯤꯡꯃꯛ ꯃꯇꯝ ꯑꯁꯤ ꯌꯥꯝꯅ ꯆꯦꯛꯁꯤꯟꯅ ꯑꯩꯈꯣꯏ ꯍꯣꯠꯅꯁꯤ꯫ ꯏꯟꯁꯥ ꯑꯜꯂꯥꯍ, ꯑꯜꯂꯥꯍ ꯔꯕꯨꯜ ꯏꯖꯠꯅ ꯇꯝꯂꯤꯕ ꯈꯨꯗꯤꯡꯃꯛ, ꯍꯤꯐꯖ ꯇꯝꯂꯤꯕ ꯈꯨꯗꯤꯡꯃꯛꯄꯨꯁꯨ ꯀꯕꯨꯜ ꯇꯧꯕꯤꯕ ꯑꯣꯏꯁꯅꯨ, ꯑꯃꯁꯨꯡ ꯑꯥꯂꯤꯝ ꯇꯝꯂꯤꯕ ꯈꯨꯗꯤꯡꯃꯛꯄꯨꯁꯨ ꯑꯥꯂꯤꯝ ꯑꯃ ꯑꯜꯂꯥꯍꯅ ꯑꯣꯏꯍꯟꯕꯤꯕ ꯑꯣꯏꯁꯅꯨ꯫ ꯑꯩꯈꯣꯏꯒꯤꯗꯃꯛꯇꯁꯨ ꯗꯨꯋꯥ ꯌꯥꯎꯕꯤꯌꯨ, ꯑꯃꯁꯨꯡ ꯍꯧꯖꯤꯛ ꯍꯧꯖꯤꯛ ꯃꯅꯤꯄꯨꯔꯗ ꯑꯣꯏꯔꯤꯕ ꯍꯥꯂꯥꯠ ꯑꯁꯤꯒꯤꯁꯨ ꯏꯟꯁꯥ ꯑꯜꯂꯥꯍ ꯑꯩꯈꯣꯏ ꯗꯨꯋꯥ ꯇꯧꯁꯤ꯫ ꯌꯥꯝꯅ ꯃꯨꯁꯜꯃꯥꯟꯁꯤꯡꯗꯁꯨ ꯍꯥꯏꯗꯤ ꯍꯥꯂꯥꯠꯁꯤ ꯈꯔꯥꯕ ꯑꯣꯏꯁꯤꯜꯂꯛꯏ꯫ ꯍꯧꯖꯤꯛ ꯃꯩꯇꯩꯒ ꯍꯥꯎꯒ ꯍꯥꯏꯗꯤ ꯂꯥꯟ ꯇꯧꯅꯔꯤꯁꯤ, ꯁꯤꯒꯤꯁꯤꯗ ꯍꯥꯏꯗꯤ ꯃꯨꯁꯜꯃꯥꯟꯁꯤꯡꯒꯤ ꯕꯁꯇꯤꯁꯤꯡꯗ, ꯃꯨꯁꯜꯃꯥꯟꯁꯤꯡꯒꯤ ꯑꯦꯂꯥꯀꯥꯁꯤꯡꯗꯁꯨ ꯌꯥꯝꯅ ꯑꯁꯔ ꯑꯣꯏꯌꯦꯕ꯫ ꯌꯥꯝꯅ ꯑꯋꯥꯕꯗꯅꯤ ꯍꯧꯖꯤꯛ ꯃꯅꯤꯄꯨꯔꯒꯤ ꯍꯥꯂꯥꯠꯁꯤ꯫ ꯁꯨꯐꯝ ꯅꯣꯝꯐꯝ ꯈꯪꯗꯅ ꯍꯥꯏꯗꯤ ꯂꯩꯔꯤꯕꯅꯤ ꯍꯧꯖꯤꯛꯁꯤ꯫ ꯑꯗꯨꯅ ꯏꯆꯤꯟ ꯏꯅꯥꯎꯁꯤꯡ, ꯑꯜꯂꯥꯍ ꯔꯕꯨꯜ ꯏꯖꯠꯅ ꯇꯥꯂꯤꯕꯥꯁꯤꯡꯒꯤ ꯏꯜꯃ ꯗꯤꯟ ꯇꯝꯂꯤꯕ ꯇꯥꯂꯤꯕ ꯏꯜꯃꯁꯤꯡꯒꯤ ꯗꯨꯋꯥꯗꯤ ꯑꯜꯂꯥꯍꯅ ꯀꯕꯨꯜ ꯇꯧꯕꯤꯒꯗꯧꯔꯤꯕꯅꯤ ꯅꯈꯣꯏꯒꯤ꯫ ꯑꯗꯨꯅ ꯅꯈꯣꯏ ꯈꯨꯗꯤꯡꯃꯛꯅ ꯑꯩꯈꯣꯏꯒꯤ ꯃꯅꯤꯄꯨꯔ ꯑꯗꯨꯒꯤꯗꯃꯛꯇꯁꯨ ꯄꯨꯝꯅꯃꯛ ꯏꯆꯤꯟ ꯏꯅꯥꯎ ꯈꯨꯗꯤꯡꯃꯛꯀꯤꯗꯃꯛꯇ ꯗꯨꯋꯥ ꯇꯧꯒꯗꯕꯅꯤ꯫ ꯍꯦ ꯑꯜꯂꯥꯍ, ꯅꯍꯥꯛꯅ ꯍꯥꯟꯅꯒꯨꯝꯅ ꯄꯨꯟꯁꯤ, ꯍꯥꯟꯅꯒꯨꯝꯅ ꯑꯗꯨꯒꯨꯝꯂꯕ ꯇꯪꯗꯨ ꯂꯩꯇꯥꯕ ꯄꯨꯟꯁꯤ ꯑꯗꯨ ꯅꯍꯥꯛꯅ ꯄꯨꯍꯟꯕꯤꯔꯛꯎ ꯍꯥꯏꯅ ꯅꯈꯣꯏ ꯈꯨꯗꯤꯡꯃꯛꯀꯤ ꯗꯨꯋꯥ ꯇꯧꯔꯤ, ꯏꯟꯁꯥ ꯑꯜꯂꯥꯍ꯫ ꯑꯜꯂꯥꯍ ꯔꯕꯨꯜ ꯏꯖꯠꯅ ꯑꯩꯈꯣꯏ ꯈꯨꯗꯤꯡꯃꯛ ꯍꯥꯏꯈ꯭ꯔꯤꯕ ꯈꯔ ꯈꯖꯤꯛ ꯑꯃꯜ ꯇꯧꯕ ꯌꯥꯕ ꯈꯨꯗꯤꯡꯃꯛꯇ ꯑꯜꯂꯥꯍ ꯔꯕꯨꯜ ꯏꯖꯠꯅ ꯑꯃꯜ ꯇꯧꯕ ꯉꯝꯕꯒꯤ ꯄꯥꯡꯒꯜ ꯄꯤꯅꯕꯤꯕ ꯑꯣꯏꯁꯅꯨ꯫ وما علينا إلا البلاغ.